ꯁꯦꯟꯇ꯭ꯔꯦꯜ ꯐꯣꯔꯁꯦꯁꯁꯤꯡꯁꯤ ꯍꯧꯈꯤꯕ ꯆꯍꯤ ꯑꯃꯒ ꯊꯥ 6-7ꯁꯤ ꯑꯩꯈꯣꯏ ꯃꯅꯤꯄꯨꯔꯗ ꯂꯥꯛꯑꯒ 60-70ꯒꯤ ꯃꯊꯛꯇ ꯂꯩꯕꯅꯤ ꯑꯗꯨꯒ ꯉꯔꯥꯡꯒꯤ ꯊꯧꯗꯣꯛꯁꯤ ꯌꯥꯝꯅ ꯑꯩꯈꯣꯏꯅ ꯐꯪꯕ ꯄꯥꯎꯒꯤ ꯃꯇꯨꯡ ꯏꯟꯅ ꯉꯁꯥꯏꯒꯤ ꯀꯨꯀꯤ ꯃꯤꯂꯤꯇꯦꯟꯁꯤꯡꯁꯤꯅ ꯒꯨꯖꯥꯄꯨꯔꯥ ꯙꯣꯔ ꯍꯥꯏꯔꯤꯕ ꯖꯒꯥꯁꯤꯗ ꯆꯪꯁꯤꯜꯂꯛꯑꯀꯥꯟꯗ ꯑꯩꯈꯣꯏ ꯂꯩꯔꯤꯕ ꯃꯩꯇꯩꯒꯤ ꯗꯨꯀꯥꯟꯁꯤꯡ ꯃꯩ ꯊꯥꯒꯠꯂꯛꯄ ꯇꯧꯔꯛꯄ ꯃꯌꯥꯝꯁꯤ ꯑꯩꯈꯣꯏ ꯂꯦꯞꯄꯣꯅ ꯈꯥꯝꯕꯅꯤ ꯅꯣꯏ ꯇꯧꯒꯅꯨ ꯑꯗꯨꯒꯨꯝꯕ ꯇꯧꯒꯅꯨꯅ ꯑꯗꯣ ꯃꯗꯨꯗ ꯑꯩꯈꯣꯏ ꯃꯣꯏꯅ ꯂꯦꯞꯇꯕꯤꯗ ꯈꯨꯠꯂꯥꯏ ꯊꯥꯔꯛꯄꯅꯤ ꯃꯗꯨꯅ ꯃꯔꯝ ꯑꯣꯏꯔꯀꯥꯟꯗꯗ ꯑꯩꯈꯣই ꯂꯩꯔꯤꯕ ꯃꯐꯝꯗꯨꯒꯤ ꯗꯤꯄ꯭ꯂꯣꯏ ꯇꯧꯔꯤꯕ CRPF ꯀꯥꯡꯕꯨꯅꯁꯨ ꯑꯩꯈꯣꯏ ꯍꯜꯂꯒ ꯔꯤꯇꯥꯂꯤꯌꯦꯠ ꯇꯧꯕꯗ ꯍꯥꯏꯔꯤꯕ ꯊꯧꯗꯣꯛꯇꯨ ꯊꯣꯛꯈꯤꯕꯅꯤ ꯑꯗꯨꯅ ꯍꯥꯏꯔꯤꯕ ꯄꯣꯠꯁꯤ ꯑꯗꯨꯝ ꯃꯃꯥꯡꯗꯒꯤ ꯑꯩꯈꯣꯏ ꯃꯌꯥꯝꯅ ꯍꯥꯏꯅꯔꯒ ꯂꯥꯛꯏ ꯁꯦꯟꯇ꯭ꯔꯦꯜ ꯐꯣꯔꯁꯁꯤꯡꯁꯤ ꯇꯨꯃꯤꯟꯅ ꯑꯗꯨꯝ ꯌꯦꯡꯉꯒ ꯂꯩꯕ꯭ꯔꯥ ꯍꯥꯏꯕꯗꯨꯒꯤ ꯉꯔꯥꯡꯒꯤ ꯁꯤꯟꯁꯤ ꯎꯔꯀꯥꯟꯗ ꯇꯣꯞ ꯇꯣꯞꯄ ꯑꯃ ꯎꯕꯒꯤ ꯃꯃꯤꯗꯨꯗꯤ ꯇꯥꯏ ꯑꯗꯨꯕꯨ ꯍꯣꯡꯂꯛꯂꯤꯕ ꯉꯁꯥꯏ ꯊꯝꯕꯤꯕ ꯑꯗꯨꯃꯥꯏꯅ ꯏꯟꯗꯤꯌꯥꯒꯤ ꯂꯩꯔꯤꯕ ꯄꯣꯂꯤꯁꯤꯁꯤ ꯍꯣꯡꯂꯛꯂꯕ꯭ꯔꯥ ꯍꯥꯏꯕꯗꯨ ꯃꯗꯨ ꯍꯣꯡꯂꯛꯄ ꯃꯥꯟꯕ ꯎꯗꯦ ꯍꯦꯟꯅ ꯆꯥꯎꯊꯣꯛꯅꯕꯒꯤ ꯃꯔꯝꯅꯤ ꯍꯧꯖꯤꯛ ꯇꯣꯉꯥꯟ ꯇꯣꯉꯥꯟꯕ ꯃꯐꯝꯁꯤꯡꯗ ꯑꯩꯈꯣꯏ CRPFꯅ ꯁꯥꯏꯠ ꯂꯧꯕꯒꯤ ꯃꯑꯣꯡꯗ ꯇꯣꯉꯥꯟ ꯇꯣꯉꯥꯟꯕ ꯀꯨꯀꯤ ꯑꯣꯔꯒꯅꯥꯏꯖꯦꯁꯟꯁꯤꯡꯅ ꯐꯣꯡꯗꯣꯛꯄ ꯋꯥꯐꯝ ꯂꯩ ꯃꯗꯨ ꯇꯁꯦꯡꯅ ꯁꯥꯏꯠ ꯂꯧꯕꯗꯤ ꯅꯠꯇꯦ ꯂꯩꯔꯤꯕ ꯁꯤꯆꯨꯋꯦꯁꯟꯗꯨꯗꯅꯤ ꯇꯧꯒꯅꯨ ꯍꯥꯏꯕꯗꯨꯗ ꯃꯣꯏꯅ ꯈꯨꯠꯂꯥꯏ ꯀꯥꯞꯁꯤꯜꯂꯛꯄꯅꯤ ꯍꯥꯏꯕꯅꯤ ꯑꯩꯈꯣꯏꯅ ꯐꯪꯕ ꯔꯤꯄꯣꯔꯠꯇ ꯑꯗꯨꯅ ꯀꯥꯞꯁꯤꯜꯂꯛꯑꯒꯗꯤ ꯍꯧꯖꯤꯛ ꯑꯩꯈꯣꯏ CRPFꯀꯤ ꯖꯋꯥꯟ ꯑꯃꯁꯨ ꯁꯣꯛꯏꯕꯗꯨꯅꯤ ꯑꯗꯨꯅ ꯑꯣꯏꯔꯛꯏꯕ ꯐꯤꯕꯝꯁꯤꯗ ꯆꯍꯤ ꯑꯃꯒ ꯊꯥ 9 ꯆꯨꯁꯤꯜꯂꯛꯑꯕꯁꯤꯗ ꯁꯦꯟꯇ꯭ꯔꯦꯜ ꯐꯣꯔꯁꯁꯤꯡ ꯑꯗꯨꯕꯨ ꯑꯩꯈꯣꯏ ꯍꯧꯖꯤꯛ ꯍꯥꯏꯅꯕ ꯑꯃ ꯂꯩ ꯁꯦꯟꯇ꯭ꯔꯦꯜ ꯐꯣꯔꯁꯀꯤ ꯃꯅꯨꯡꯗ ꯕꯥꯏ ꯆꯥꯟꯁ ꯀꯔꯤꯒꯨꯝꯕ ꯑꯁꯥꯝ ꯔꯥꯏꯐꯜꯁ ꯑꯣꯏꯔꯝꯃꯒꯗꯤ ꯈꯨꯠ ꯊꯥꯔꯝꯒꯗ꯭ꯔꯥ ꯊꯥꯔꯝꯃꯣꯏꯗ꯭ꯔꯥ ꯍꯥꯏꯕꯒꯤ ꯋꯥꯍꯪ ꯑꯃꯁꯨ ꯍꯪꯉꯤ ꯑꯗꯨꯒ CRPFꯅ ꯇꯣꯉꯥꯟ ꯇꯣꯉꯥꯟꯕ ꯖꯒꯥꯁꯤꯡꯗ ꯑꯩꯈꯣꯏ ꯑꯁꯥꯝ ꯔꯥꯏꯐꯜꯁꯀꯤ ꯀꯥꯡꯕꯨꯁꯤꯡ ꯑꯃ ꯁꯤꯕꯒꯤ ꯍꯔꯥꯎꯕ ꯑꯃ ꯁꯤꯕꯒꯤ ꯅꯨꯡꯉꯥꯏꯇꯕ ꯅꯠꯇꯕꯗ ꯑꯩꯈꯣꯏ ꯃꯔꯨꯑꯣꯏꯅ ꯑꯦꯖ ꯇꯧꯐꯝ ꯊꯣꯛꯄ ꯁꯦꯀ꯭ꯌꯨꯔꯤꯇꯤ ꯐꯣꯔꯁꯦꯁ ꯑꯃ ꯑꯣꯏꯅ ꯕꯣꯠ ꯁꯥꯏꯠ ꯑꯅꯤꯃꯛꯇ ꯂꯝ ꯍꯦꯜꯂꯕꯗꯤ ꯁ꯭ꯋꯥꯏꯗ ꯃꯣꯏꯅ ꯉꯥꯛꯑꯒ ꯂꯩꯔꯤꯕꯅꯤ ꯅꯣꯏ ꯁꯤꯗꯒꯤ ꯍꯦꯟꯖꯜꯂꯛꯀꯅꯨ ꯍꯧꯖꯤꯛ ꯑꯩꯈꯣꯏꯅ ꯉꯥꯛ ꯁꯦꯜꯂꯤꯕꯁꯤ ꯑꯩꯈꯣꯏ ꯑꯣꯔꯗꯔ ꯐꯪꯗꯦꯗꯅ ꯃꯃꯥꯡꯗ ꯈꯨꯠ ꯊꯥꯒꯗꯕ ꯃꯌꯥꯝ ꯑꯃ ꯑꯗꯒꯤ ꯂꯩꯒꯗꯕ ꯖꯋꯥꯟ ꯃꯌꯥꯝꯁꯨ ꯌꯥꯎꯔꯦ ꯑꯗꯨꯅ ꯁꯨꯝ ꯑꯩꯈꯣꯏ ꯃꯣꯔꯦꯒꯤ ꯇꯧꯀꯥꯟꯗ SDPO ꯑꯅꯟꯗꯨ ꯑꯩꯈꯣꯏ ꯁ꯭ꯅꯥꯏꯄꯔ ꯁꯤꯖꯤꯟꯅꯔꯒ ꯍꯥꯠꯈꯤꯕꯅꯤ ꯑꯗꯨꯅ ꯉꯔꯥꯡꯒꯤ ꯂꯧꯈꯠꯂꯤꯕ ꯁꯦꯟꯇ꯭ꯔꯦꯜ ꯐꯣꯔꯁ ꯃꯔꯨꯑꯣꯏꯅ CRPFꯅ ꯂꯧꯈꯠꯂꯤꯕ ꯈꯣꯡꯊꯥꯡ ꯑꯁꯤ ꯑꯐꯕ ꯈꯣꯡꯊꯥꯡ ꯑꯃꯅꯤ ꯂꯥꯏꯛ ꯗꯦꯠ ꯑꯗꯨꯃꯥꯏꯅ ꯇꯧꯅ ꯑꯦꯚ꯭ꯔꯤꯋꯦꯌꯔ ꯑꯦꯚ꯭ꯔꯤ ꯄ꯭लेꯁꯇ ꯁꯨꯃꯥꯏꯅ ꯍꯥꯟꯅ ꯆꯪꯁꯤꯜꯂꯝꯕ ꯇꯥꯔꯒꯗꯤ ꯍꯦꯟꯅ ꯉꯁꯤꯒꯤ ꯍꯦꯟꯅ ꯁ꯭ꯄꯥꯔꯛ ꯇꯧꯔꯛꯇꯅ ꯖꯒꯥ ꯖꯒꯥꯁꯤꯡꯗ ꯍꯧꯖꯤꯛ ꯏꯚꯟꯁꯦ ꯉꯔꯥꯡꯁꯨ ꯑꯩꯈꯣꯏꯒꯤ ꯌꯥꯡꯉꯄꯣꯛꯄꯒꯤ ꯖꯒꯥꯗ ꯑꯦꯇꯦꯛ ꯇꯧꯔꯤꯕ ꯁꯣꯝ ꯅꯥꯀꯟꯗ ꯁꯥꯏꯇꯣꯟꯗ ꯇꯧꯔꯤꯕ ꯅꯨꯃꯤꯗꯥꯡꯗ ꯑꯩꯈꯣꯏ ꯀꯧꯇꯨꯛꯇ ꯕꯣꯝ ꯀꯥꯞꯁꯤꯜꯂꯤꯕ ꯃꯌꯥꯝꯁꯦ ꯍꯥꯟꯅ ꯍꯥꯏꯕꯗꯨꯅꯤ RPGꯕꯨ ꯁꯤꯖꯤꯟꯅꯔꯒ ꯑꯦꯇꯦꯛ ꯇꯧꯔꯦ ꯍꯥꯏꯔꯒꯗꯤ ꯆꯪꯁꯤꯜꯂꯒ ꯆꯣꯄꯔ ꯁꯤꯖꯤꯟꯅꯒꯦꯔꯥ ꯀꯔꯤ ꯇꯧꯒꯦꯒꯦ ꯁꯦꯟꯇ꯭ꯔꯦꯜ ꯐꯣꯔꯁꯀꯤ ꯇꯧꯐꯝ ꯊꯣꯛꯄ ꯔꯦꯁꯄꯣꯟꯁꯤꯕꯤꯂꯤꯇꯤꯗꯣ ꯃꯗꯨ ꯇꯧꯔꯒꯗꯤ ꯍꯦꯟꯅ ꯐꯒꯅꯤ ꯍꯥꯏꯗꯅ ꯃꯌꯥꯝꯅ ꯑꯗꯨꯝ ꯉꯥꯡꯅꯔꯒ ꯂꯥꯛꯄꯗꯨꯅꯤ ꯑꯗꯨꯕꯨ ꯑꯦꯛꯖꯥꯝꯄꯜ ꯍꯥꯏꯇꯥꯔꯦ ꯉꯔꯥꯡꯒꯤꯁꯨ ꯖꯁ ꯀꯃꯥꯏꯅ ꯊꯣꯛꯏꯕꯅꯣ ꯌꯥꯝꯅ ꯀꯨꯞꯅ ꯑꯩꯈꯣꯏꯅ ꯁ꯭ꯄꯣꯠꯇ ꯆꯠꯇꯅ ꯀꯔꯤꯗ ꯎꯕ ꯄꯣꯠ ꯅꯠꯇꯕꯅꯤꯅ ꯂꯧꯔꯤꯕ ꯈꯣꯡꯊꯥꯡꯁꯤꯗ ꯈꯣꯡꯊꯥꯡꯅꯤ ꯕꯣꯠ ꯁꯥꯏꯠ ꯃꯗꯨꯒꯤ ꯁꯥꯏꯠ ꯂꯧꯕ ꯂꯧꯗꯕꯅ ꯇꯣꯉꯥꯟꯕ ꯊꯝꯈ꯭ꯔꯀꯥꯟꯗ ꯑꯩꯈꯣꯏ ꯃꯥꯒꯤ ꯇꯧꯐꯝ ꯊꯣꯛꯄ ꯃꯥꯒꯤ ꯗ꯭ꯌꯨꯇꯤꯗꯨꯗꯤ ꯇꯧꯐꯝ ꯊꯣꯛꯏ ꯍꯥꯏꯗꯅ ꯑꯩ ꯑꯗꯨꯃꯥꯏꯅ ꯊꯝꯖꯒꯦ ꯑꯃ꯭ꯔꯤꯇꯥ ꯍꯧꯖꯤꯛ ꯑꯩꯈꯣꯏ ꯂꯧ ꯂꯣꯛꯄ ꯃꯇꯝꯅꯤ ꯖꯒꯥ ꯖꯒꯥꯁꯤꯡꯗ ꯑꯩꯈꯣꯏ ꯂꯧ ꯂꯣꯛꯄꯒꯤ ꯊꯕꯛ ꯂꯣꯏꯅ ꯆꯠꯊꯅꯔꯤ ꯑꯗꯨ ꯐꯤꯕꯝꯁꯤꯗꯩꯗ ꯑꯩꯈꯣꯏ ꯁꯣꯔꯤ ꯍꯧꯖꯤꯛꯁꯤ ꯇꯁꯦꯡꯅ ꯍꯥꯏꯗꯨꯅꯤ ꯁꯦꯀ꯭ꯌꯨꯔꯤꯇꯤ ꯄꯤꯕꯁꯤ ꯃꯌꯥꯝꯅ ꯗꯔꯀꯥꯔ ꯑꯣꯏꯔꯦ ꯃꯃꯥꯡꯗꯁꯨ ꯑꯩꯈꯣꯏ ꯂꯧ ꯂꯤꯡꯕ ꯃꯇꯝꯗ ꯂꯩꯉꯥꯛꯅ ꯑꯩꯈꯣꯏ ꯁꯤꯐꯥꯏ ꯄꯤꯗꯅ ꯁꯦꯀ꯭ꯌꯨꯔꯤꯇꯤ ꯄꯤꯗꯅ ꯂꯧ ꯂꯤꯡꯕꯒꯤ ꯊꯕꯛꯀꯤ ꯆꯠꯊꯔꯝꯕꯅꯤ ꯑꯗꯨ ꯉꯝꯈꯤꯗꯦ ꯑꯗꯨꯅ ꯍꯧꯖꯤꯛꯁꯦ ꯇꯣꯉꯥꯟ ꯇꯣꯉꯥꯟꯕ ꯈꯣꯜꯂꯥꯎ ꯃꯌꯥꯝ ꯂꯥꯛꯑꯦ ꯉꯔꯥꯡ ꯑꯩꯈꯣꯏ ꯂꯧꯃꯤ ꯂꯨ ꯀꯣꯀꯣꯃꯤꯒꯤ ꯋꯤꯡꯗꯒꯤꯁꯨ ꯂꯩꯔꯤꯕ ꯂꯧꯃꯤ ꯂꯨꯀꯤ ꯋꯤꯡꯗꯒꯤꯁꯨ ꯂꯥꯛꯑꯦ ꯑꯗꯨꯅ ꯍꯧꯖꯤꯛꯁꯤ ꯂꯧ ꯈꯥꯎꯕ ꯃꯇꯝꯅꯤꯅ ꯁꯦꯀ꯭ꯌꯨꯔꯤꯇꯤ ꯃꯇꯤꯛ ꯆꯥꯅ ꯄꯤꯔꯀꯥꯟꯗ ꯑꯩꯈꯣꯏ ꯂꯧ ꯈꯥꯎꯕꯁꯤ ꯇꯉꯥꯏ ꯐꯗꯦ ꯍꯥꯏꯕꯗꯨꯅꯤ ꯑꯗꯨꯅ ꯂꯩꯔꯤꯕ ꯖꯒꯥꯁꯤꯡ ꯚꯜꯅꯦꯔꯦꯕꯜ ꯑꯦꯔꯤꯌꯥꯁꯤꯡꯗ ꯍꯥꯟꯅꯗꯒꯤ ꯈꯪꯅ ꯂꯩꯔꯕꯅꯤ ꯑꯗꯨꯅ ꯍꯥꯏꯔꯤꯕ ꯖꯒꯥꯁꯤꯡ ꯑꯁꯤꯗ ꯑꯩꯈꯣꯏ ꯁꯦꯀ꯭ꯌꯨꯔꯤꯇꯤ ꯅꯤꯡꯊꯤꯅ ꯉꯥꯛ ꯁꯦꯜꯂꯒ ꯃꯌꯥꯝ ꯀꯅꯥꯒꯨꯝꯕ ꯈꯔꯗꯤ ꯉꯔꯥꯡ ꯑꯣꯖꯥ ꯑꯩꯈꯣꯏ ꯗꯤ ꯀꯣꯂꯦꯖꯀꯤ ꯑꯣꯖꯥ ꯍꯥꯟꯅ ꯄ꯭ꯔꯤꯟꯁꯤꯄꯥꯜ ꯑꯣꯏꯔꯝꯕ ꯑꯣꯖꯥ ꯁꯤꯂꯥꯔꯃꯤꯅꯃꯨꯛꯇ ꯐꯣꯡꯗꯣꯛꯄ ꯂꯩꯔꯕꯅꯤ ꯑꯩꯈꯣꯏ ꯆꯪꯉꯛꯈꯤꯕ ꯁꯦꯀ꯭ꯌꯨꯔꯤꯇꯤ ꯐꯣꯔꯁꯁꯤꯡꯁꯤꯅ ꯑꯩꯈꯣꯏ ꯂꯧꯁꯤ ꯑꯣꯏꯅ ꯈꯥꯎꯍꯟꯕꯤꯔꯣ ꯀꯥꯏꯅꯒ ꯄꯦꯟꯗꯕ ꯋꯥꯐꯝꯁꯨ ꯄꯪꯉꯛꯄ ꯂꯩꯔꯕꯅꯤ ꯑꯗꯨꯅ ꯁ꯭ꯋꯥꯏꯁꯤꯗ ꯍꯧꯖꯤꯛꯁꯤ ꯌꯥꯝ ꯃꯔꯨꯑꯣꯏꯕ ꯃꯇꯝꯅꯤ ꯂꯧꯔꯣꯛ ꯄꯟꯊꯥꯅꯤ ꯑꯗꯨꯅ ꯍꯥꯏꯔꯤꯕ ꯂꯧꯁꯤ ꯂꯨꯍꯧꯗ꯭ꯔꯒꯗꯤ ꯀꯨꯝ ꯑꯃꯒꯤ ꯆꯥꯕꯗ ꯑꯩꯈꯣꯏꯅ ꯑꯋꯥꯕ ꯃꯌꯥꯝ ꯑꯃ ꯊꯦꯡꯅ ꯑꯣꯛꯇꯕ ꯑꯩꯈꯣꯏꯒꯤ ꯀꯣꯟꯅꯗꯅ ꯑꯋꯥꯕ ꯃꯌꯥꯝꯁꯨ ꯊꯦꯡꯅꯒꯗꯧꯔꯤꯕꯅꯤ ꯑꯗꯨꯅ ꯍꯧꯖꯤꯛꯁꯤ ꯁ꯭ꯇꯦꯠ ꯒꯚꯔꯟꯃꯦꯟꯠꯅ ꯀꯔꯤ ꯇꯧꯕ ꯇꯥꯏ ꯍꯧꯖꯤꯛ ꯑꯦꯅꯤꯋꯦꯌꯔ ꯑꯦꯅꯤ ꯄ꯭ꯂꯦꯁꯇꯁꯦ ꯏꯚꯟ ꯉꯔꯥꯡꯒꯤ ꯌꯥꯡꯉꯄꯣꯛꯄꯤꯒꯤ ꯁꯥꯟꯇꯤꯄꯨꯔꯒꯤꯗ ꯀꯟꯗꯦ ꯈꯣꯡꯕꯥꯟꯒꯤꯗ ꯇꯧꯔꯤꯗꯨꯅꯤ ꯇꯥꯡꯈꯨꯜ ꯃꯌꯥꯝ ꯑꯃ ꯂꯧ ꯂꯣꯛꯆꯕꯒꯤ ꯊꯕꯛ ꯂꯩꯕꯗꯨ ꯀꯥꯞꯁꯤꯜꯂꯛꯇꯅ ꯄꯥꯟꯗꯅ ꯁꯣꯛꯏꯗꯨꯅꯤ ꯑꯗꯨꯅ ꯁꯤꯒꯤ ꯐꯤꯕꯝꯁꯦ ꯌꯧꯔꯛꯑꯀꯥꯟꯗꯗꯤ ꯑꯩꯈꯣꯏ ꯁ꯭ꯇꯦꯠ ꯒꯚꯔꯟꯃꯦꯟꯠꯁꯤꯅ ꯀꯔꯤ ꯇꯧꯕ ꯌꯥꯕꯒꯦ ꯆꯪꯁꯤꯟꯈ꯭ꯔꯤꯕ ꯑꯩꯈꯣꯏꯒꯤ ꯁꯦꯟꯇ꯭ꯔꯦꯜ ꯐꯣꯔꯁꯁꯤꯡꯁꯨ ꯀꯔꯥꯏ ꯀꯔꯥꯏ ꯂꯩꯔꯤꯒꯦ ꯑꯩꯈꯣꯏ ꯍꯥꯟꯅꯗꯤ ꯎꯆꯨꯛ ꯅꯨꯡꯃꯨꯛ ꯂꯩꯔꯦꯅ ꯍꯥꯏꯅꯔꯝꯕꯅꯤ ꯑꯗꯨ ꯍꯣꯏ ꯉꯔꯥꯡꯒꯤꯗꯨꯗ ꯖꯤꯔꯤꯕꯥꯝꯗ ꯊꯣꯛꯈꯤꯕ ꯊꯧꯗꯣꯛꯇꯨꯗ ꯀꯔꯤꯒꯨꯝꯕ ꯈꯔ ꯆꯦꯟꯖꯦꯁ ꯎꯕ ꯐꯪꯉꯤ ꯃꯗꯨ ꯃꯈꯥ ꯇꯥꯅ ꯂꯥꯛꯀꯗ꯭ꯔꯥ ꯂꯥꯛꯑꯣꯏꯗ꯭ꯔꯥ ꯍꯥꯏꯕꯗꯤ ꯆꯞ ꯆꯥꯕ ꯈꯪꯕ ꯉꯝꯗꯦ ꯑꯗꯨꯅ ꯑꯦꯠ ꯗ ꯃꯣꯃꯦꯟ ꯍꯧꯖꯤꯛ ꯂꯩꯔꯤꯕꯁꯤ ꯄ꯭ꯔꯖꯥꯁꯤꯡ ꯂꯧꯃꯤꯁꯤꯡꯒꯤ ꯂꯧ ꯈꯥꯎꯅꯅꯕ ꯆꯞ ꯆꯥꯕ ꯇꯥꯏꯠ ꯁꯦꯀ꯭ꯌꯨꯔꯤꯇꯤ ꯂꯧꯈꯠꯇꯅ ꯍꯥꯏꯔꯤꯕ ꯖꯒꯥ ꯖꯒꯥꯁꯤꯡꯗ ꯉꯥꯛ ꯁꯦꯜꯍꯜꯂꯒ ꯂꯧ ꯈꯥꯎꯍꯟꯕꯁꯤ ꯇꯉꯥꯏ ꯐꯗꯦ ꯃꯗꯨꯅ ꯀꯨꯝ ꯑꯃꯒꯤ ꯍꯥꯏꯔꯤꯕ ꯌꯥꯝꯅ ꯋꯥꯅ ꯎꯖꯔꯀꯥꯟꯗ ꯃꯗꯨ ꯀꯨꯝ ꯑꯃꯒꯤ ꯆꯥꯅꯕ ꯑꯗꯨ ꯃꯗꯨ ꯄꯩꯁꯜꯂꯒ ꯅꯠꯇ꯭ꯔꯒꯅ ꯀꯅꯥꯒꯨꯝꯕ ꯈꯔ ꯃꯗꯨ ꯇꯥꯏꯊꯣꯛꯑꯀꯥꯟꯗ ꯃꯆꯥ ꯁꯦꯝꯕ ꯃꯆꯥ ꯂꯥꯏꯔꯤꯛ ꯂꯥꯏꯁꯨ ꯇꯝꯕꯒꯤ ꯊꯥꯛꯄ ꯃꯌꯥꯝ ꯑꯃꯁꯨ ꯇꯧꯗꯣꯔꯤꯕꯅꯤ ꯑꯗꯨꯅ ꯍꯥꯏꯔꯤꯕ ꯐꯤꯕꯝꯁꯤ ꯌꯧꯁꯜꯂꯛꯑꯕꯅꯤನ ꯂꯩꯔꯤꯕ ꯑꯩꯈꯣꯏꯒꯤ
Home Department นะสู้ดูเลยบรรลังงานสุนัสู้ซับซาบะถ้าบุกลงเข้ามาตัวโอยเร่ให้บุตรมาไอ้ทำสิ่งเงี้ยอเมริกาสวายเดเนี่ยคุณอะไรสิคุณกี่สวายเดาคุยคุกกี้ dominated area ดูกันนาการ dominated area การเงินเลยรักป้าตะกี้เลยเราโพสต์คุยกี่ ancestral เรียนนี่การให้เจริญกว่าสุขุมบัสิเนี่ยตัวน่ะ I think the right moment นี่หานาทีเงี้ยลิงก์มาทำแต่ดีก็ไม่ต้องให้กันดาคุณนั่งงูมาทำได้ข่าวกิดราสวยนักกิดราเห็นนุ่งไงโดยดราให้มันสิ่งบ้าต้องอันตัวบ้าว่าขลุ่นเสียเลยแต่กี้พุ่งต้องมันตัวนั้นพุ่มมันก็เลยแต่ตัวนี้ตัวน่ะอันที่พุ่มมันก็เลยมันไม่ยามสิ่งโลน open ตรงนี้ national media ดาคดีปามีकी spokesperson में आमा अदुगा research scholar में आमा बैठे किसी में आमा लोगों ने थोड़ा कांदा इंडिया से दा सेंस दा कनाना कुकी नो कनाना मिटे नो कनाना indigenous people नो कनाना न तब नो हाई बसी याम ना तुम मेक सेंग थोड़ा को हाई बताए अब ये कोई देवे दा हाई दुनिया कोई आदो इंपी मणिपुर ना कोई थादो दी कुकी न ते अदुना कुकी की supremacy ले बदु यारो कोई पाम दी है ना हम लोग को ले बसी नहीं like that माइंड तो ना जी कोटू सी कोई लियांग में नगा काउंसिल ला मासी कोई unlawful organization เนี่ยเราถูกนำวางได้คือ president ได้คือเสียทางนะสำคัญตรงนี้เป็นอะไรตัวนี้ตัวน่ะมนุษย์น่ะคือเลี้ยงไม่ได้ก็กี่จิงะจังไงนี่ให้ตัวน่ะคือ festival บางทอดบ้ามันนี่คือจิมเนี่ยสักนิดตัวรำบดาคือกูถูกกังวลถูกกันได้คือจิมเนี่ยหลักเพื่อร้อยมันจะทบว่าพอพัฒน์ได้ตาภาษาเนี่ยผู้จัดการวันนี้กายนะก็ยังมัน threat ตัวบ้าไม่ยามโซเชียลมีเดียได้กูท้าดรคิดบ้าไม่ยามสุดเลยกระวันนี้ตัวน่ะ most เนี่ยวันนี้สนามบ้าดูก็คุกกี้ dominated area ได้ดูทำไปยารอยअदा थंबे यारो है बसी हाइजरी बाय दुनी मधुदा एनी सरकार ना लेरिबा सुद लेरिबा जगह सिंसी इवन हमनिंग ब जगह दा खाई सरकार दुना मागी मोगी प्रीव्यू द लेबा ngamba जगह दुदा थंबदा कैसु काइब लेते अदुना स्वाइ सिदा कोई कुकी डोमिनेटेड एरिया नतगा अदु डोमिनेटेड एरिया का काइदो बुगी मथौ तादे अदुना स्वाइ सिदा स्टेट न सु किदन खांग लेबसी याम कुमन ग्रे सही मगा थानी पान हजलाबा सुम येंग लेबसी दुम ममांगसु ऑनरेबल चीफ मिनिस्टर ने यानो फजना कुइना खांग मंगमोय हेंदे हेंजिलादे आई साबक मा मसामुक्ता कोई लांदा कुमप याय हादना पुनो परफॉर्म सु कोई मीडिया दा तुम पोंगदो को लेखरबनी अदुना स्वाइसिदा वारी सानबा दुगा कोइना हाइबदा ताबा मदु मथौ तादे लेंगा तोगदबा लेइबा आइन लो दुगी मतुंगना पाखतफम थोप थबकतो अदु पाखतपना फई अदु अमन हाइबा ताबा अमन हाइबा तादबा लो न करी हाइरि दो बदु लो लेतबा लो लेस ओदगदी खंद्रे लोना करी हाइरि हबदी मतुंगना परोक्तो थबकतो पांथोप मतुंग तायना थमजगी आमे